ꯉꯁꯤ ꯑꯩꯒꯤ ꯂꯩꯀꯥꯏꯁꯤꯒꯤ ꯏꯆꯥ ꯏꯅꯥꯎ ꯑꯣꯏꯕ ꯗꯔꯋꯤꯟꯅ, ꯑꯩꯈꯣꯏꯅꯗꯤ ꯗꯔꯋꯤꯟ ꯗꯔꯋꯤꯟ ꯍꯥꯏꯅ ꯈꯪꯅꯩ꯫ ꯑꯗꯣ DSK ꯍꯥꯏꯔꯤꯕ ꯃꯥꯒꯤ ꯌꯨꯇ꯭ꯌꯨꯕꯀꯤ ꯆꯦꯅꯦꯜꯁꯤꯒꯤ ꯈꯨꯠꯊꯥꯡꯗꯒꯤ ꯉꯁꯤ ꯑꯩꯈꯣꯏꯒꯤ ꯁꯨꯝ ꯄꯥꯎ ꯂꯧꯅꯖꯕꯗ ꯑꯩꯈꯣꯏ ꯀꯛꯆꯤꯡ ꯋꯥꯏꯔꯤ ꯀꯣꯡꯒꯣꯏ ꯀꯝꯃ꯭ꯌꯨꯅꯤꯇꯤ ꯍꯣꯜꯗ ꯌꯥꯝꯅ ꯐꯤꯕꯝ ꯁꯣꯠꯊꯕ ꯑꯩꯈꯣꯏ ꯏꯆꯤꯜ ꯏꯅꯥꯎ ꯂꯩꯔꯦꯅ ꯑꯩꯈꯣꯏ ꯇꯥꯖꯕꯗꯒꯤ ꯉꯁꯤꯁꯦ ꯀꯛꯆꯤꯡ ꯋꯥꯏꯔꯤꯗ ꯆꯠꯀꯦꯅ ꯑꯩꯈꯣꯏ ꯁꯦꯝ ꯁꯥꯕ ꯂꯣꯏꯖꯔꯦ꯫ ꯃꯌꯥꯝꯅ ꯅꯨꯡꯁꯤꯕꯤꯗꯨꯅ, DSCꯕꯨ ꯊꯥꯖꯕꯤꯗꯨꯅ ꯇꯦꯡꯕꯥꯡꯕꯤꯔꯛꯄ ꯁꯦꯜꯗꯨꯅ ꯑꯩꯈꯣꯏ ꯑꯉꯝꯕ ꯈꯔ ꯂꯩꯖꯕꯅꯤ꯫ ꯍꯥꯏꯐꯦꯠꯇꯪ ꯎꯠꯆꯒꯦ꯫ ꯀꯪꯂꯥ ꯂꯩꯔꯦ, ꯑꯗꯒꯤ ꯉꯥꯔꯤ, ꯁꯦꯛꯃꯥꯏ ꯉꯥꯔꯤ, ꯆꯅꯝ ꯀꯦꯖꯤ 5 5ꯅꯦ꯫ ꯁꯣꯝꯗ ꯀꯩꯅꯣꯁꯨ ꯂꯩꯔꯦ, ꯇꯤꯜꯍꯧꯁꯨ ꯂꯩꯔꯦ꯫ ꯑꯗꯨꯒ ꯁꯤ ꯍꯋꯥꯏ ꯀꯥꯡꯇꯛꯅꯦ ꯁꯤꯗ ꯌꯥꯎꯔꯤꯁꯦ꯫ ꯍꯩ ꯃꯍꯤ ꯑꯉꯥꯡꯁꯤꯡ ꯂꯩꯅ ꯇꯥꯖꯕꯗꯒꯤ ꯍꯩ ꯃꯍꯤꯁꯨ ꯑꯗꯨꯝ ꯍꯥꯞꯄꯦ, ꯑꯩꯈꯣꯏ ꯐꯦꯁꯇꯤꯞ ꯁꯤꯖꯟꯅꯤꯅ ꯑꯉꯥꯡꯁꯤꯡ ꯊꯛꯆꯅꯕ ꯍꯥꯏꯗꯅ꯫ ꯁꯤ ꯑꯩꯈꯣꯏ ꯃꯦꯔꯤ ꯕꯣꯛꯁ ꯑꯃ ꯂꯩꯔꯦ꯫ ꯁꯤꯅ ꯇꯣꯐꯅꯦ, ꯁꯤꯅ ꯇꯣꯐ, ꯁꯤꯅ ꯃꯦꯔꯤ 1 ꯂꯤꯇꯔꯒꯤ ꯑꯩꯈꯣꯏ ꯑꯆꯥꯊꯥꯎ ꯕꯣꯛꯁ ꯑꯃ, ꯗꯖꯟ ꯑꯃ, ꯑꯩꯈꯣꯏ ꯕ꯭ꯔꯦꯛꯐꯥꯁ ꯑꯣꯏꯔꯁꯨ ꯆꯥꯖ ꯌꯥꯕ ꯍꯥꯏꯗꯅ ꯕꯤꯁꯀꯨꯠ ꯃꯈꯜ ꯈꯔ, ꯑꯩꯈꯣꯏ ꯒꯨꯗ ꯗꯦ 2020 ꯑꯗꯨꯃꯥꯏꯅ ꯈꯔ ꯂꯧꯔꯦ꯫ ꯀꯩꯅꯣ ꯑꯣꯏꯔ ꯃꯥꯜꯂꯦ, ꯍꯦꯄꯤ ꯍꯦꯄꯤ ꯍꯥꯏꯕ ꯑꯣꯏꯔ ꯃꯥꯜꯂꯦ꯫ ꯃꯣꯔꯣꯛ ꯂꯧꯔꯦ, ꯑꯗꯒꯤ ꯁꯤ ꯁ꯭ꯇꯦꯞ ꯐ꯭ꯔꯤ ꯌꯥꯎꯏ, ꯁꯥꯄꯣꯟ ꯌꯥꯎꯏ꯫ ꯆꯦꯡꯁꯦ ꯑꯩꯈꯣꯏ ꯐꯪꯗꯗꯅ ꯀꯩꯅꯣ ꯑꯣꯏꯅ ꯈꯔ ꯌꯥꯝ ꯂꯧꯖꯅꯤꯡꯕꯅꯦ, ꯑꯗꯨꯕꯨ ꯃꯩꯇꯩ ꯆꯦꯡ ꯑꯣꯏꯅ ꯂꯧꯖꯔꯦ꯫ ꯃꯣꯔꯣꯛ ꯈꯔ ꯂꯧꯔꯦ, ꯊꯨꯝꯁꯨ ꯌꯥꯎꯔꯦ, ꯊꯨꯝꯁꯨ ꯂꯩꯔꯦ꯫ ꯐꯅ ꯌꯥꯝꯅ ꯍꯥꯎꯅꯕ ꯊꯣꯡꯉꯁꯨ ꯊꯨꯝꯁꯦ ꯊꯥꯛꯇ꯭ꯔꯒꯗꯤ ꯏꯟꯁꯥꯡ ꯑꯣꯏꯔꯣꯏꯗꯣꯏꯅꯤꯅ ꯑꯩꯈꯣꯏꯅ ꯇꯉꯥꯏ ꯐꯗꯅ ꯊꯨꯝꯁꯦ ꯈꯔ ꯂꯧꯁꯤꯟꯖꯔꯛꯄꯅꯤ꯫ ꯁꯤꯅ ꯑꯔꯣꯏꯕ ꯅꯠꯇꯦ꯫ ꯑꯗꯣ ꯑꯃꯨꯛꯀ ꯍꯟꯅ ꯃꯌꯥꯝꯕꯨ ꯊꯥꯒꯠꯄ ꯐꯣꯡꯗꯣꯛꯆꯔꯤ꯫ ꯃꯌꯥꯝꯒꯤ ꯇꯦꯡꯕꯥꯡꯗꯒꯤ ꯉꯁꯤꯒꯤ ꯅꯨꯃꯤꯠꯁꯦ ꯃꯄꯨꯡ ꯐꯥꯕ ꯅꯨꯃꯤꯠ ꯑꯃ ꯑꯣꯏꯍꯟꯕ ꯍꯥꯏꯗꯨ ꯑꯣꯏꯒꯗꯣꯏꯅꯤ꯫ ꯑꯗꯨꯅ ꯑꯃꯨꯛꯀ ꯍꯟꯅ ꯃꯌꯥꯝꯕꯨ ꯊꯥꯒꯠꯆꯔꯤ꯫ ꯂꯩꯖꯔꯤꯕ ꯃꯐꯝꯁꯤ ꯀꯛꯆꯤꯡ ꯋꯥꯏꯔꯤ ꯀꯣꯡꯒꯣꯏ ꯔꯤꯂꯤꯐ ꯀꯦꯝꯞ ꯍꯥꯏꯗꯅ ꯃꯦꯒꯤ ꯗꯦꯠ 29ꯗꯒꯤ ꯑꯩꯈꯣꯏ ꯍꯥꯡꯗꯣꯛꯆꯈꯤꯕꯅꯤ꯫ ꯑꯗꯨꯒ ꯅꯨꯃꯤꯠꯇꯨ ꯑꯗꯨꯒꯤ ꯃꯗꯨꯒꯤ ꯑꯍꯤꯡꯗꯨ ꯌꯥꯝꯅ ꯄꯨꯛꯅꯤꯡ ꯅꯨꯡꯁꯤꯈꯤꯕ ꯊꯧꯗꯣꯛ ꯑꯃꯅꯤ꯫ ꯃꯔꯨꯑꯣꯏꯅ ꯁꯦꯔꯧ ꯁꯨꯒꯅꯨ ꯇꯥꯡꯖꯦꯡꯗꯒꯤ ꯂꯥꯛꯄ ꯆꯄꯜ ꯌꯥꯎꯗꯅ, ꯌꯨꯝ ꯃꯩ ꯆꯥꯛꯈ꯭ꯔꯕ ꯐꯤꯔꯣꯜ ꯌꯥꯎꯗꯅ ꯂꯥꯛꯈꯤꯕ, ꯃꯁꯥꯒꯤ ꯄꯩꯁꯥ ꯌꯥꯎꯗꯅ ꯂꯥꯛꯈꯤꯕ ꯈ꯭ꯋꯥꯏꯗꯒꯤ ꯂꯥꯏꯔꯕ ꯃꯌꯥꯝꯒꯤ ꯂꯩꯐꯝ ꯑꯗꯨꯒꯨꯝꯕ ꯇꯣꯞ ꯔꯤꯂꯤꯐ ꯀꯦꯝꯞ ꯑꯃꯅꯤ ꯍꯥꯏꯅ ꯑꯩꯈꯣꯏ ꯂꯧꯕꯁꯨ ꯌꯥꯏ꯫ ꯑꯍꯤꯡꯗꯨ ꯌꯥꯝꯅ ꯄꯨꯛꯅꯤꯡ ꯅꯨꯡꯁꯤꯈꯤꯕ ꯑꯍꯤꯡꯅꯤ꯫ ꯑꯗꯨꯕꯨ ꯑꯩꯈꯣꯏ ꯀꯛꯆꯤꯡ DCꯒꯤ ꯃꯈꯥꯗ ꯍꯥꯡꯗꯣꯛꯆꯕ ꯑꯗꯨꯒ ꯀ꯭ꯂꯕ ꯑꯅꯤꯅ ꯑꯣꯔꯒꯅꯥꯏꯖ ꯇꯧꯖꯕꯅꯤ꯫ ꯌꯨꯊ ꯌꯨꯅꯤꯌꯟ ꯀ꯭ꯂꯕ ꯑꯃꯗꯤ ꯑꯥꯏꯗꯤꯌꯦꯜ ꯌꯨꯊ ꯑꯦꯁꯣꯁꯤꯌꯦꯁꯟ ꯍꯥꯏꯔꯤꯕ ꯑꯩꯈꯣꯏꯒꯤ ꯂꯩꯀꯥꯏ ꯊꯪꯅꯕ ꯀ꯭ꯂꯕ ꯑꯅꯤꯅ ꯑꯩꯈꯣꯏ ꯉꯁꯤ ꯐꯥꯎꯕ ꯊꯥ 5 ꯍꯦꯟꯖꯤꯜꯂꯛꯄ ꯐꯥꯎꯕ ꯑꯩꯈꯣꯏ ꯔꯤꯂꯤꯐ ꯀꯦꯝꯞꯁꯦ ꯍꯥꯡꯗꯣꯛꯑ ꯂꯥꯛꯏ꯫ ꯑꯗꯨꯕꯨ ꯑꯩꯈꯣꯏꯅ ꯒꯚꯔꯟꯃꯦꯟꯠꯇ ꯃꯃꯥꯡꯒꯤ ꯄ꯭ꯔꯦꯁ ꯔꯤꯂꯤꯖꯇ ꯑꯩꯈꯣꯏ ꯈꯤꯇꯪ ꯍꯥꯏꯖꯒꯦ꯫ ꯑꯩꯈꯣꯏꯗ ꯀ꯭ꯂꯕ ꯑꯣꯔꯒꯅꯥꯏꯖꯦꯁꯟ ꯀꯃꯤꯇꯤ ꯃꯈꯩ ꯂꯩꯕ ꯃꯈꯩꯗ ꯈ꯭ꯋꯥꯏꯗꯒꯤ ꯑꯩꯈꯣꯏꯗ ꯄꯦꯟꯖꯗꯕ, ꯌꯥꯝꯅ ꯋꯥꯖꯕꯁꯤ, ꯑꯩꯈꯣꯏ ꯃꯃꯥꯡꯗ ꯑꯅꯥꯕ ꯑꯃ ꯍꯧꯖꯤꯛ ꯐꯥꯎ ꯃꯈꯩꯗ ꯂꯥꯏꯍꯧ ꯁꯥꯕ, ꯑꯦꯅꯤ ꯃꯕꯨꯛ ꯂꯦꯡꯉꯛꯄ, ꯑꯍꯤꯡꯒꯤ ꯑꯦꯅꯤ ꯁꯤꯆꯨꯋꯦꯁꯟ ꯑꯃ ꯊꯣꯛꯂꯛꯄ ꯃꯇꯝꯗ ꯒꯚꯔꯟꯃꯦꯟꯠꯀꯤ ꯁꯥꯏꯠꯇꯒꯤ ꯉꯁꯤ ꯐꯥꯎꯕ ꯂꯨꯄꯥ ꯑꯃ ꯃꯦꯗꯤꯀꯦꯜ CMO, medical, ꯍꯧꯖꯤꯛ ꯃꯅꯤꯄꯨꯔꯒꯤ ꯃꯦꯗꯤꯀꯦꯜ ꯃꯤꯅꯤꯁꯇꯔꯒꯤ ꯁꯥꯏꯠꯇꯒꯤ, ꯑꯣꯅꯔꯦꯕꯜ CMꯒꯤ ꯁꯥꯏꯠꯇꯒꯤ ꯑꯅꯥꯕꯁꯤꯡꯒꯤꯗꯃꯛꯇ ꯂꯨꯄꯥ ꯆꯞꯄꯤ ꯑꯃ ꯉꯁꯤ ꯐꯥꯎꯗ ꯃꯅꯤꯄꯨꯔꯗ ꯂꯩꯕ ꯔꯤꯂꯤꯐ ꯀꯦꯝꯞꯁꯤꯡꯗ ꯂꯨꯄꯥ ꯑꯃ ꯁꯤꯒꯤ ꯄ꯭ꯔꯣꯕꯤꯖꯟ ꯑꯩꯈꯣꯏꯗ ꯂꯩꯇꯦ, ꯃꯗꯨꯒꯤ ꯈꯨꯗꯣꯡꯆꯥꯕ ꯂꯩꯇꯦ꯫ ꯗꯣꯛꯇꯔꯁꯤꯡ ꯃꯈꯣꯏꯅ ꯊꯥꯕꯤꯔꯛꯏ, ꯑꯗꯨꯒ ꯃꯈꯣꯏꯅ ꯍꯤꯗꯥꯛꯇꯤ ꯏꯕꯤꯔꯝꯃꯤ, ꯑꯗꯨꯒ ꯃꯗꯨꯒꯤ ꯍꯤꯗꯥꯛꯁꯤꯡ ꯑꯗꯨꯗꯤ ꯀꯃꯤꯇꯤ ꯃꯈꯩ, ꯔꯤꯂꯤꯐ ꯀꯦꯝꯞꯇꯨꯕꯨ ꯃꯇꯝ ꯊꯥ 5-6 ꯀꯣꯜꯂꯒ ꯂꯩꯃꯤꯟꯅꯔꯤꯕ ꯀꯃꯤꯇꯤ ꯃꯈꯩꯗꯨꯗꯤ ꯑꯅꯥꯕꯁꯨ ꯌꯦꯡꯕ ꯉꯝꯗꯕꯅꯤꯅ ꯑꯩꯈꯣꯏ ꯂꯥꯈ 3 ꯆꯪꯕ ꯉꯔꯥꯡ ꯅꯍꯥꯟ ꯑꯣꯅꯔꯦꯕꯜ ꯁꯨꯒꯅꯨꯒꯤ ꯑꯣꯅꯔꯦꯕꯜ MLA ꯔꯟꯖꯤꯠꯅ 71,000 ꯄꯨꯊꯣꯛꯄꯤꯔꯝꯗ꯭ꯔꯒꯗꯤ, ꯑꯗꯨꯁꯨ ꯄ꯭ꯔꯥꯏꯝ ꯃꯤꯅꯤꯁꯇꯔ ꯍꯦꯜꯊ ꯀꯥꯔꯗ ꯄꯥꯏꯕꯤꯔꯤꯕ ꯄꯨꯊꯣꯛꯑꯝꯗ꯭ꯔꯒꯗꯤ ꯑꯉꯥꯡ ꯆꯍꯤ 21 ꯁꯨꯔꯕ ꯑꯉꯥꯡ ꯑꯃ ꯔꯤꯂꯤꯐ ꯀꯦꯝꯞꯁꯤꯗꯒꯤ ꯃꯥꯒꯤ ꯂꯥꯏꯐ ꯃꯥꯡꯕꯒꯤ ꯌꯥꯕ ꯑꯗꯨꯒꯨꯝꯕ ꯁꯤꯆꯨꯋꯦꯁꯟ ꯑꯃ ꯑꯩꯈꯣꯏ ꯑꯣꯅꯔꯦꯕꯜ MLAꯒ ꯀꯃꯤꯇꯤꯒ ꯌꯥꯝ ꯋꯥꯅ ꯑꯩꯈꯣꯏ ꯑꯉꯥꯡ ꯂꯩꯁꯥꯕꯤ ꯁꯤ ꯑꯩꯈꯣꯏ ꯀꯟꯕꯤꯈꯤ꯫ ꯁꯨꯃꯥꯏꯅ ꯑꯩꯈꯣꯏꯒꯤ ꯃꯅꯤꯄꯨꯔꯗ ꯂꯩꯕ ꯔꯤꯂꯤꯐ ꯀꯦꯝꯞ ꯃꯈꯩꯁꯤꯒꯤ ꯁꯤꯆꯨꯋꯦꯁꯟ ꯂꯣꯏꯅ ꯃꯥꯟꯅꯕꯤꯔꯝꯒꯅꯤ꯫ ꯈ꯭ꯋꯥꯏꯗꯒꯤ ꯅꯝꯕꯔ 1 ꯄꯣꯏꯟꯠ, ꯔꯤꯂꯤꯐ ꯀꯦꯝꯞꯁꯤꯗ ꯃꯦꯗꯤꯀꯦꯜꯒꯤ ꯑꯅꯥ ꯑꯌꯦꯛ ꯌꯥꯎꯔꯛꯄ ꯃꯇꯝꯗ, ꯍꯣꯏ, ꯑꯇꯣꯞꯄ NGOꯒꯤ ꯁꯥꯏꯠꯇꯒꯤ ꯃꯦꯗꯤꯀꯦꯜ ꯍꯦꯜꯊ ꯀꯦꯝꯗꯤ ꯂꯥꯛꯈꯤ, ꯑꯗꯨꯕꯨ ꯑꯍꯤꯡꯗ ꯂꯨꯔꯕ ꯇꯥꯏꯃꯤꯡꯗ ꯗ꯭ꯔꯤꯞ ꯌꯥꯟꯅꯕ ꯌꯥꯗꯕ ꯇꯥꯏꯃꯤꯡꯗ ꯑꯩꯈꯣꯏ ꯍꯣꯁꯄꯤꯇꯥꯜꯗ ꯑꯩꯈꯣꯏ ꯂꯅꯥꯏ ꯑꯣꯏꯅ ꯇ꯭ꯔꯥꯟꯁꯄꯣꯔꯇꯦꯁꯟ ꯄꯩꯁꯥꯁꯤ ꯑꯩꯈꯣꯏ ꯄꯨꯊꯣꯛꯆꯩ꯫ ꯑꯗꯨꯒ ꯍꯧꯖꯤꯛ ꯍꯧꯖꯤꯛ ꯑꯩꯈꯣꯏꯅ ꯑꯍꯥꯎꯕ ꯑꯃ ꯄꯤꯖꯁꯤ ꯍꯥꯏꯕ ꯃꯇꯝꯗ ꯒꯚꯔꯟꯃꯦꯟꯠꯀꯤ ꯁꯥꯏꯠꯇꯒꯤ ꯄꯤꯔꯤꯕ ꯄꯩꯁꯥꯁꯤꯅ ꯑꯩꯈꯣꯏ ꯌꯦꯔꯨꯝ ꯑꯃ, ꯉꯥ ꯑꯃ ꯄꯤꯖꯕ ꯉꯝꯕ ꯀꯔꯝꯕ ꯃꯅꯤꯄꯨꯔꯗ ꯔꯤꯂꯤꯐ ꯀꯦꯝ ꯍꯧꯖꯤꯛ ꯂꯩꯕꯤꯔꯤꯒꯦ ꯍꯥꯏꯕ ꯋꯥꯐꯝꯁꯤꯃꯁꯨ ꯑꯩꯈꯣꯏ ꯊꯝꯖꯅꯤꯡꯉꯤ꯫ ꯑꯗꯨꯒ ꯄꯤꯛꯏꯕ ꯑꯉꯥꯡꯁꯤꯡꯁꯤꯒꯤ ꯕꯦꯕꯤ ꯃꯤꯜꯛ ꯑꯩꯈꯣꯏ ꯗꯤꯃꯥꯟ ꯍꯥꯏ ꯒꯚꯔꯟꯃꯦꯟꯠꯇ ꯑꯩꯈꯣꯏ ꯇꯧꯖꯩ꯫ ꯉꯁꯤ ꯐꯥꯎꯕ ꯕꯦꯕꯤ ꯃꯤꯜꯛ ꯑꯩꯈꯣꯏꯗ ꯑꯉꯥꯡꯁꯤꯡꯁꯤꯗ ꯃꯈꯣꯏꯗ ꯐꯪꯕ ꯂꯩꯈꯤꯗꯦ꯫ ꯑꯗꯨꯅ ꯒꯚꯔꯟꯃꯦꯟꯠꯅ ꯍꯞꯇꯥ ꯑꯃꯗ ꯃꯤ ꯑꯃꯒꯤ ꯂꯨꯄꯥ 50 ꯁꯤ ꯈꯛꯇꯅꯤ ꯒꯚꯔꯟꯃꯦꯟꯠꯅ ꯑꯩꯈꯣꯏꯗ ꯄꯤꯕꯤꯔꯤꯁꯦ꯫ ꯏꯟꯃꯦꯠ ꯑꯃꯒꯤ ꯂꯨꯄꯥ 50 ꯔꯨꯄꯤꯁꯁꯤꯅ 7 ꯗꯦꯖ ꯄꯤ꯫ ꯑꯗꯨꯒ ꯆꯦꯡ ꯈꯔꯒ ꯑꯗꯒꯤ ꯍꯋꯥꯏ, ꯊꯥꯎ ꯈꯔ ꯈꯛꯇꯅꯦ, ꯁꯥꯄꯣꯟ ꯈꯔꯒ ꯄꯤꯕꯤꯔꯤꯁꯦ꯫ ꯑꯦꯕ꯭ꯔꯤꯗꯦ ꯃꯣꯔꯅꯤꯡ ꯇꯨ ꯅꯥꯏꯠꯁꯤ ꯑꯩꯈꯣꯏꯁꯤ ꯍꯋꯥꯏ ꯈꯛꯇꯪ ꯄꯤꯖꯕ ꯌꯥꯗꯕꯅꯤꯅ ꯏꯟꯃꯦꯠ 100ꯒ ꯍꯧꯖꯤꯛꯁꯤ 200 ꯃꯌꯥ ꯂꯩꯔꯝꯃꯅꯤ꯫ 121ꯒꯤ ꯑꯩꯈꯣꯏ ꯚꯤꯖꯤꯇꯦꯕꯜ ꯃꯥꯏꯔꯦꯟ ꯑꯃꯨꯛꯇꯪ ꯄꯤꯖꯁꯦ ꯍꯥꯏ ꯀꯥꯟꯗ 1300ꯒꯤ ꯃꯥꯏꯔꯦꯟ ꯂꯩꯗ꯭ꯔꯗꯤ ꯀꯣꯟꯅꯗꯦ꯫ ꯑꯗꯨꯒꯤ ꯄꯩꯁꯥꯗꯤ ꯑꯩꯈꯣꯏꯗ ꯒꯚꯔꯟꯃꯦꯟꯠꯅ ꯄꯤꯕꯤꯗꯦ꯫ ꯁꯤꯒꯨꯝꯕ ꯃꯌꯥꯝꯁꯤ ꯂꯥꯛꯄ ꯃꯇꯝꯗ ꯃꯅꯤꯄꯨꯔꯗ ꯂꯩꯕ ꯔꯤꯂꯤꯐ ꯀꯦꯝ ꯃꯈꯩꯁꯤ ꯀꯃꯤꯇꯤ ꯈꯨꯗꯤꯡꯃꯛ ꯑꯗꯨꯛꯀꯤ ꯃꯇꯤꯛ ꯑꯋꯥꯕ, ꯃꯦꯛꯁꯤꯃꯝ ꯃꯣꯏ ꯑꯋꯥꯕ ꯄꯣꯛꯑꯝꯒꯅꯤ꯫ ꯑꯗꯨꯅ ꯑꯩꯈꯣꯏꯅ ꯌꯦꯔꯨꯝ ꯑꯃ ꯉꯥ ꯑꯃ ꯄꯤꯔꯁꯤ ꯍꯥꯏꯕ ꯀꯥꯟꯗ ꯑꯩꯈꯣꯏꯒꯤ ꯀꯃꯤꯇꯤ ꯃꯅꯨꯡꯗꯒꯤ ꯄꯨꯛꯆꯦꯜ ꯆꯥꯎꯕ ꯒꯚꯔꯟꯃꯦꯟꯠ ꯏꯝꯄ꯭ꯂꯣꯌꯤ ꯌꯥꯎꯔꯝꯕ ꯃꯈꯩꯁꯤꯅ ꯃꯥꯒꯤ ꯑꯥꯎꯟ ꯄꯣꯀꯦꯠꯇꯒꯤ ꯄꯨꯊꯣꯛꯑꯒ ꯉꯁꯤ ꯄꯤꯖꯕ, ꯑꯩꯈꯣꯏ ꯃꯈꯩ ꯈꯥꯏꯒꯠꯅꯔꯒ ꯄꯤꯖꯕ꯫ ꯌꯥꯝ ꯅꯨꯡꯁꯤꯕ ꯑꯃꯅ, ꯂꯧꯁꯤꯡ ꯃꯇꯝꯅꯤꯅ ꯐ꯭ꯔꯤꯗ ꯂꯩꯕꯗꯨ ꯃꯈꯣꯏꯁꯨ ꯄꯩꯁꯥ ꯃꯆꯥꯒꯤ ꯁ꯭ꯀꯨꯜꯁꯤꯗ 42 ꯁ꯭ꯇꯨꯗꯦꯟꯠꯁ ꯑꯩꯈꯣꯏ ꯁꯤꯗ ꯔꯤꯂꯤꯐ ꯀꯦꯝꯞꯁꯦ ꯂꯩ꯫ ꯃꯆꯥꯒꯤ ꯃꯦꯟꯇꯦꯅꯦꯟꯁꯀꯤꯗꯃꯛꯇ ꯃꯣꯏ ꯑꯌꯨꯛ ꯅꯨꯡꯊꯤꯜ ꯂꯧ ꯀꯨꯝꯃꯤ꯫ ꯃꯈꯣꯏ ꯃꯈꯩꯅ ꯂꯧ ꯀꯨꯝꯖꯔꯨꯕꯒꯤ ꯁꯨꯖꯔꯨꯕ ꯄꯩꯁꯥꯗꯣ ꯂꯨꯄꯥ 100 100 ꯈꯥꯏꯒꯠꯂꯒ ꯉꯥ ꯑꯃꯨꯛꯇꯪ ꯆꯥꯁꯤꯒ ꯍꯥꯏꯔꯛꯄꯒꯤ ꯁꯝꯁꯤ ꯂꯥꯛꯀꯥꯟꯗ ꯔꯤꯂꯤꯐ ꯀꯦꯝꯞꯀꯤ ꯀꯃꯤꯇꯤꯒꯤ ꯍꯥꯔꯠ ꯃꯣꯏꯗ ꯌꯥꯝ ꯌꯥꯝꯅ ꯁꯣꯛꯑꯦ ꯍꯥꯏꯕꯁꯦ ꯁꯤ ꯉꯁꯤ ꯃꯅꯤꯄꯨꯔꯗ ꯂꯩꯔꯤꯕ ꯔꯤꯂꯤꯐ ꯀꯦꯝꯞꯀꯤ ꯍꯥꯡꯗ ꯀꯃꯤꯇꯤ ꯈꯨꯗꯤꯡꯃꯛꯀꯤ ꯃꯐꯝꯗ ꯁꯤꯒꯤ ꯊꯣꯡꯗꯨ ꯐꯥꯎꯕꯤꯔꯝꯒꯅꯤ꯫ ꯑꯗꯨ ꯉꯁꯤ ꯁꯤꯗ ꯂꯥꯛꯄꯤꯔꯤꯕ ꯇꯤꯝꯁꯤ ꯍꯥꯏꯂꯤ ꯑꯦꯄ꯭ꯔꯤꯁꯤꯌꯦꯠ ꯇꯧꯖꯩ꯫ ꯑꯩꯈꯣꯏ ꯀ꯭ꯂꯕ ꯑꯅꯤꯒꯤ ꯁꯥꯏꯠꯇꯒꯤ ꯌꯥꯝꯅ ꯍꯔꯥꯎꯕ, ꯅꯨꯡꯉꯥꯏꯕ, ꯑꯩꯈꯣꯏꯅ ꯈ꯭ꯋꯥꯏꯗꯒꯤ ꯃꯔꯨꯑꯣꯏꯕ ꯄꯣꯠ ꯀꯔꯤꯅꯣ ꯍꯥꯏꯕ ꯂꯥꯏꯟꯗ ꯐꯥꯎꯅꯖꯔꯒ ꯑꯩꯈꯣꯏꯅ ꯈ꯭ꯋꯥꯏꯗꯒꯤ ꯃꯔꯨ ꯑꯣꯏꯔꯤꯁꯤ DCꯅ ꯄꯤꯔꯛꯄ, ꯒꯚꯔꯟꯃꯦꯟꯠꯅ ꯄꯤꯔꯛꯄ ꯄꯣꯠ ꯑꯃꯠꯇ ꯅꯠꯇꯦ꯫ ꯉꯁꯤ ꯄꯥꯡꯕꯤꯕ ꯂꯥꯛꯄꯤꯔꯤꯕ ꯃꯈꯩꯁꯤ ꯑꯩꯈꯣꯏꯗ ꯃꯩꯇꯩ ꯃꯆꯥꯅꯤꯅ ꯉꯥꯔꯤ ꯒꯚꯔꯟꯃꯦꯟꯠꯅ ꯄꯤꯕꯤꯗꯦ, ꯃꯣꯔꯣꯛ, ꯑꯗꯒꯤ ꯃꯩꯇꯩ ꯆꯦꯡ, ꯁꯕ ꯑꯉꯥꯡ ꯃꯈꯩꯒꯤ ꯑꯆꯥꯄꯣꯠ, ꯍꯋꯥꯏ, ꯉꯁꯤ ꯄꯣꯠ ꯃꯌꯥꯝ ꯑꯃ ꯉꯁꯤ ꯄꯥꯡꯕꯤꯕ ꯂꯥꯛꯄꯤꯔꯤꯕꯁꯦ ꯌꯨꯠ ꯌꯨꯅꯤꯌꯟ ꯀ꯭ꯂꯕ ꯑꯃꯗꯤ ꯑꯥꯏꯗꯜ ꯌꯨꯠ ꯑꯦꯁꯣꯁꯤꯌꯦꯁꯟ ꯍꯥꯏꯔꯤꯕ ꯀ꯭ꯂꯕ ꯑꯅꯤ ꯉꯁꯥꯏ ꯑꯩꯈꯣꯏꯒꯤ ꯉꯁꯤꯒꯤ ꯂꯥꯛꯄꯤꯔꯤꯕ ꯇꯤꯝ ꯑꯅꯤꯕꯨ ꯑꯩꯈꯣꯏ ꯍꯥꯏꯂꯤ ꯑꯦꯄ꯭ꯔꯤꯁꯤꯌꯦꯠ ꯇꯧꯖꯩ, ꯍꯟꯊꯅ ꯊꯥꯒꯠꯄ ꯐꯣꯡꯗꯣꯛꯆꯔꯤ꯫ ꯍꯧꯖꯤꯛ ꯁꯔꯀꯥꯔꯅꯁꯨ ꯈꯪꯍꯧꯗꯅ ꯊꯣꯛꯂꯛꯄ ꯊꯧꯗꯣꯛ ꯊꯧꯔꯝ ꯑꯁꯤꯁꯤꯗ ꯃꯦꯅꯦꯖꯃꯦꯟ ꯁꯔꯀꯥꯔ ꯑꯃ ꯂꯩꯔꯤꯕꯅꯤꯅ ꯇꯧꯕꯤꯗꯕ ꯌꯥꯗꯕ, ꯑꯗꯨꯒ ꯂꯣꯏꯅꯅ ꯆꯤꯟꯒ ꯈꯨꯠꯀ ꯃꯥꯟꯅꯅ ꯐꯖꯅ ꯃꯇꯝ ꯃꯇꯝꯒꯤ ꯑꯍꯣꯕ ꯂꯩꯔꯤꯕꯁꯤꯡꯗꯣ ꯃꯦꯟꯈꯠꯄꯤꯅꯕ ꯍꯣꯠꯅꯕꯤꯕ, ꯂꯣꯏꯅꯅ ꯑꯇꯣꯞꯄ ꯄ꯭ꯔꯖꯥꯁꯤꯡ, ꯑꯣꯔꯒꯅꯥꯏꯖꯦꯁꯟ, ꯁꯪꯁꯊꯥꯟ ꯑꯇꯩ ꯃꯌꯥꯝꯅꯁꯨ ꯂꯥꯛꯇꯨꯅ ꯃꯇꯝ ꯃꯇꯝꯒꯤ ꯃꯦꯟꯇꯦꯟ ꯇꯧꯕꯤꯔꯤꯕꯁꯦ, ꯃꯁꯤꯗꯁꯨ ꯑꯩꯈꯣꯏꯅ ꯁꯍꯖꯣꯛ ꯄꯤꯖꯔꯤ ꯍꯥꯏꯕ ꯋꯥꯐꯝꯁꯤ ꯊꯝꯖꯔꯤ꯫ ꯁꯤꯒꯤꯁꯦ ꯚꯤꯗꯤꯑꯣ ꯐꯨꯇꯦꯖ ꯅꯝꯃꯀꯥꯟꯗ ꯁꯤꯅ ꯑꯣꯏꯕ ꯌꯥꯕ ꯅꯠꯇꯦꯕ꯫ ꯑꯩꯈꯣꯏ ꯀꯩꯁꯨ ꯑꯣꯏꯕꯁꯨ ꯅꯠꯇꯦ, ꯁꯤ ꯈꯤꯇꯪ ꯑꯩꯈꯣꯏ ꯄꯥꯡꯖꯕ, ꯃꯌꯥꯝꯅ 50 ꯀꯥꯞꯄꯛꯄ, 10 ꯀꯥꯞꯄꯛꯄꯗꯣ, ꯑꯗꯣ ꯁꯦꯟꯅꯔꯒꯅ ꯁꯥꯇ꯭ꯔ ꯁꯥꯇ꯭ꯔꯤꯁꯨ ꯃꯌꯥꯝ ꯌꯥꯎꯔꯤꯀꯣ꯫ ꯑꯩꯈꯣꯏ ꯂꯩꯖ ꯂꯩꯖꯕ ꯂꯨꯄꯥ 5, 10 ꯈꯣꯝꯖꯤꯜꯂꯀꯥꯟꯗ ꯑꯗꯨꯃꯥꯏꯅ ꯇꯧꯖꯕꯅꯤ꯫ ꯃꯃꯥꯡꯗ ꯁꯨꯃꯥꯏꯅ ꯑꯩꯈꯣꯏ ꯌꯥꯝ ꯀꯟꯅ ꯆꯥꯎꯅ ꯇꯧꯕꯗꯤ ꯉꯝꯗꯦ, ꯏꯟꯇꯔꯅꯦꯠꯁꯨ ꯌꯥꯗꯕꯅꯤꯅ ꯋꯥꯏꯐꯥꯏ ꯄꯥꯏꯕ ꯈꯔ ꯈꯛꯅ ꯀꯥꯞꯄꯤꯔꯛꯄꯅꯤꯅ꯫ ꯑꯗꯨ ꯃꯇꯨꯡꯗꯁꯨ ꯁꯤ ꯉꯁꯤꯒꯤꯁꯤꯅ ꯑꯔꯣꯏꯕ ꯑꯣꯏꯔꯣꯏ, ꯑꯗꯨꯝ ꯇꯨꯡꯗ ꯑꯗꯨꯝ ꯂꯥꯛꯆꯈꯤꯅꯤ꯫ ꯑꯗꯣ ꯃꯔꯨ ꯑꯣꯏꯅ ꯑꯩꯈꯣꯏꯅ ꯇꯧꯗꯣꯏꯁꯤꯗꯒꯤ ꯍꯦꯟꯅ ꯃꯔꯤ ꯂꯩꯅꯕ ꯍꯥꯏꯇꯥꯔꯦꯀꯣ, ꯁꯔꯀꯥꯔꯒꯤ ꯁꯥꯏꯠꯇꯒꯤ ꯌꯦꯡꯉꯀꯥꯟꯗꯅꯦꯕ ꯅꯤꯡꯕ ꯊꯨꯡꯗꯣꯏꯗꯤ꯫ ꯑꯩꯈꯣꯏꯅ ꯐꯅ ꯌꯥꯝ ꯍꯣꯠꯅꯔꯒꯁꯨ ꯑꯩꯈꯣꯏꯅꯗꯤ ꯑꯣꯏꯕ ꯉꯝꯃꯣꯏꯕ꯫ ꯑꯗꯨꯅ ꯃꯣꯏꯅ ꯇꯧꯐꯝ ꯊꯣꯛꯄꯗꯨ ꯇꯧꯔꯛꯅꯕ ꯍꯧꯖꯤꯛꯀꯤ ꯍꯞꯇꯥ ꯑꯃꯗ ꯂꯨꯄꯥ 50 ꯀꯥꯏꯁꯦ ꯁꯤ ꯆꯠꯅꯕ ꯌꯥꯝ ꯁꯨꯡꯌꯥ ꯌꯥꯗ꯭ꯔꯦꯕ꯫ ꯁꯤꯗꯤ ꯅꯣꯡꯃꯗ ꯂꯨꯄꯥ 10ꯐꯥꯎ ꯊꯨꯡꯗ꯭ꯔꯦꯕ꯫ ꯑꯗꯨꯅ ꯁꯤꯒꯤ ꯄꯣꯠꯁꯦ ꯑꯩꯒꯤ ꯁꯥꯏꯠꯇꯒꯤ ꯑꯩꯈꯣꯏ ꯌꯨꯇ꯭ꯌꯨꯕꯔꯁꯤꯡ ꯍꯥꯏꯇꯥꯔꯦꯀꯣ, ꯃꯌꯥꯝ ꯁꯣꯁꯤꯌꯦꯜ ꯃꯦꯗꯤꯌꯥ ꯏꯟꯐ꯭ꯂꯨꯌꯦꯟꯁꯔꯁꯤꯡ ꯄꯨꯜꯂꯀꯥꯟꯗ ꯃꯥꯒꯤ ꯃꯥꯒꯤ ꯆꯦꯅꯦꯜꯗ ꯁꯤꯌꯔ ꯇꯧꯕꯤꯌꯨ ꯍꯥꯏꯔꯀꯥꯟꯗꯅꯦ, ꯁꯤꯒꯤ ꯃꯐꯝꯁꯤ ꯌꯧꯅꯕ ꯑꯩꯒꯤ ꯁꯥꯏꯠꯇꯒꯤ ꯑꯉꯝꯕ ꯌꯥꯝ ꯊꯨꯅ ꯃꯌꯥꯝꯒꯤ ꯃꯇꯦꯡꯁꯤꯗꯒꯤꯗꯤ ꯑꯃꯁꯤꯅ ꯍꯦꯟꯅ ꯃꯔꯨ ꯑꯣꯏꯕ ꯃꯇꯦꯡꯗꯨ ꯑꯣꯏꯒꯅꯤꯅ ꯈꯟꯖꯩ ꯍꯥꯏꯇꯥꯔꯦ꯫